ꯍꯧꯖꯤꯛ ꯆꯥꯏꯅꯥꯗ ꯌꯥꯝꯅ ꯀꯟꯅ ꯁꯟꯗꯣꯔꯛꯂꯤꯕ HMPVꯒꯤ ꯑꯥꯎꯠꯕ꯭ꯔꯦꯛ ꯑꯁꯤ ꯏꯟꯗꯤꯌꯥꯗꯁꯨ ꯌꯧꯔꯛꯈ꯭ꯔꯦ꯫ ꯀꯔꯅꯥꯇꯀꯥ ꯍꯥꯏꯔꯤꯕ ꯁ꯭ꯇꯦꯠ ꯑꯁꯤꯒꯤ ꯕꯦꯡꯒꯂꯨꯔꯨ ꯁꯤꯇꯤꯗ ꯆꯍꯤ ꯌꯥꯝꯅ ꯅꯧꯔꯤꯕ ꯑꯉꯥꯡ ꯑꯅꯤꯈꯛ ꯍꯥꯏꯔꯤꯕ HMPV ꯑꯁꯤ ꯅꯥꯕ ꯊꯦꯡꯅꯔꯛꯈꯤꯕꯅꯤ꯫ ꯊꯦꯡꯅꯔꯤꯕ ꯀꯦꯁ ꯑꯅꯤ ꯑꯁꯤ ꯌꯥꯝꯅ ꯆꯍꯤ ꯅꯧꯔꯤꯕ ꯊꯥ 3 ꯈꯛꯇꯃꯛ ꯉꯥꯏꯔꯤꯕ ꯑꯉꯥꯡ ꯑꯃꯒ ꯊꯥ 9 ꯈꯛꯇ ꯉꯥꯏꯔꯤꯕ ꯑꯉꯥꯡ ꯑꯅꯤꯗꯅꯤ꯫ ꯍꯥꯏꯔꯤꯕ ꯑꯉꯥꯡ ꯑꯅꯤ ꯑꯁꯤ ꯑꯇꯣꯞꯄ ꯃꯄꯥꯟ ꯂꯝꯗ ꯆꯠꯂꯨꯕꯒꯤ ꯑꯣꯏꯕ ꯇ꯭ꯔꯥꯚꯦꯜ ꯍꯤꯁꯇ꯭ꯔꯤ ꯂꯩꯇꯦ ꯍꯥꯏꯕ ꯋꯥꯐꯝ ꯑꯃꯁꯨ ꯐꯣꯡꯗꯣꯛꯂꯤ꯫ ꯀꯦꯁ ꯑꯁꯤ ꯍꯦꯛ ꯊꯦꯡꯅꯈꯤꯕꯒ ꯍꯧꯖꯤꯛ ꯏꯟꯗꯤꯌꯥꯒꯤ ꯃꯐꯝ ꯀꯌꯥ ꯑꯃꯗ ꯆꯦꯛꯁꯤꯟ ꯊꯧꯔꯥꯡ ꯀꯌꯥ ꯑꯃ ꯂꯧꯈꯠꯅꯕ ꯍꯧꯈ꯭ꯔꯦ꯫ ꯅ꯭ꯌꯨ ꯗꯦꯜꯂꯤ, ꯇꯦꯂꯪꯒꯥꯅꯥ, ꯃꯍꯥꯔꯥꯁꯇ꯭ꯔꯅꯆꯤꯡꯕ ꯁ꯭ꯇꯦꯠ ꯑꯁꯤꯒꯤ ꯑꯣꯏꯅꯗꯤ ꯃꯁꯤꯒꯤ ꯃꯇꯥꯡꯗ ꯆꯦꯛꯁꯤꯟ ꯊꯧꯔꯥꯡ ꯂꯧꯈꯠꯅꯕꯒꯤ ꯒꯥꯏꯗꯂꯥꯏꯟꯁꯤꯡ ꯏꯁꯨ ꯇꯧꯕꯁꯨ ꯍꯧꯈ꯭ꯔꯕꯅꯤ꯫ ꯇꯦꯂꯪꯒꯥꯅꯥ ꯒꯣꯚꯔꯟꯃꯦꯟꯠꯀꯤ ꯃꯥꯏꯀꯩꯗꯒꯤ ꯍꯧꯖꯤꯛ ꯅꯧꯅ ꯊꯣꯔꯛꯂꯤꯕ HMPVꯒꯤ ꯑꯥꯎꯠꯕ꯭ꯔꯦꯛ ꯑꯁꯤꯕꯨ ꯊꯦꯡꯅꯅꯕꯒꯤꯗꯃꯛꯇ ꯂꯩꯔꯤꯕ ꯃꯤꯌꯥꯝꯁꯤꯡꯅ ꯀꯔꯤꯅ ꯇꯧꯕ ꯌꯥꯕꯒꯦ ꯀꯔꯤꯅ ꯇꯧꯕ ꯌꯥꯗꯕꯒꯦ ꯍꯥꯏꯕꯗꯨꯒꯤ ꯒꯥꯏꯗꯂꯥꯏꯟ ꯑꯗꯨ ꯁꯟꯗꯣꯛꯄꯒ ꯂꯣꯏꯅꯅ ꯂꯩꯔꯤꯕ प्रजा ꯃꯤꯌꯥꯝꯁꯤꯡꯒꯤ ꯃꯥꯏꯀꯩꯗꯒꯤ ꯄꯥꯈꯠꯇꯨꯅ ꯃꯁꯥ ꯃꯊꯟꯇ ꯍꯤꯗꯥꯛ ꯄꯪꯆꯥꯗ ꯆꯥꯕꯒꯤ ꯊꯕꯛ ꯑꯁꯤ ꯇꯧꯕꯤꯗꯅꯕꯒꯤꯗꯃꯛꯇ ꯌꯥꯝꯅ ꯀꯟꯅ ꯐꯣꯡꯗꯣꯔꯛꯂꯤ꯫ ꯃꯃꯥꯡꯗ ꯊꯣꯛꯈꯤꯕ ꯀꯣꯚꯤꯗꯀꯤ ꯑꯣꯏꯕ ꯄꯦꯟꯗꯦꯃꯤꯛ ꯑꯗꯨꯗꯁꯨ ꯂꯩꯔꯤꯕ ꯃꯤꯌꯥꯝꯁꯤꯡ ꯑꯁꯤꯒꯤ ꯃꯥꯏꯀꯩꯗꯒꯤ ꯑꯃꯅ ꯑꯃ ꯍꯥꯏꯔꯦ ꯑꯃꯅ ꯑꯃ ꯍꯥꯏꯔꯦꯗꯅ ꯏꯁꯥꯅ ꯄꯥꯈꯠꯆꯗꯨꯅ ꯍꯤꯗꯥꯛ ꯑꯁꯤ ꯄꯪꯆꯥꯗ ꯆꯥꯁꯤꯜꯂꯨꯕꯅ ꯑꯩꯈꯣꯏꯒꯤ ꯍꯛꯆꯥꯡꯗ ꯁꯣꯛꯂꯛꯄ ꯈꯛꯇ ꯅꯠꯇꯅ ꯂꯩꯅꯥ ꯑꯁꯤꯕꯨ ꯊꯦꯡꯅꯕ ꯃꯇꯝꯗ ꯍꯦꯟꯅ ꯈꯨꯗꯣꯡꯊꯤꯅꯤꯡꯉꯥꯏꯒꯤ ꯑꯣꯏꯕ ꯌꯥꯕ ꯃꯔꯝꯁꯨ ꯑꯗꯨꯃꯛ ꯂꯩꯔꯤꯕꯅꯤ꯫ ꯀꯦꯔꯂꯥ ꯍꯦꯜꯊ ꯃꯤꯅꯤꯁꯇ꯭ꯔꯤꯒꯤ ꯃꯥꯏꯀꯩꯗꯒꯤ ꯅꯧꯅ ꯊꯣꯔꯛꯂꯤꯕ HMPVꯒꯤ ꯑꯥꯎꯠꯕ꯭ꯔꯦꯛ ꯑꯁꯤ ꯌꯦꯡꯂꯗꯨꯅ ꯑꯍꯜ ꯑꯣꯏꯔꯕ ꯃꯤꯑꯣꯏꯁꯤꯡ ꯑꯃꯁꯨꯡ ꯄ꯭ꯔꯦꯒꯅꯦꯟꯠ ꯑꯣꯏꯔꯤꯕ ꯃꯤꯑꯣꯏꯁꯤꯡ ꯑꯁꯤ ꯃꯤꯔꯛ ꯇꯤꯟꯕ ꯃꯇꯝꯗ ꯌꯥꯔꯤꯕ ꯃꯈꯩ ꯃꯥꯁꯛ ꯁꯤꯖꯤꯟꯅꯅꯕꯒꯤꯗꯃꯛꯇ ꯋꯥꯐꯝꯁꯨ ꯐꯣꯡꯗꯣꯔꯛꯄ ꯂꯩꯔꯤ꯫ ꯍꯧꯈꯤꯕ ꯍꯞꯇꯥ ꯈꯔ ꯑꯁꯤꯗ ꯆꯥꯏꯅꯥ ꯍꯥꯏꯔꯤꯕ ꯀꯟꯇ꯭ꯔꯤ ꯑꯁꯤꯗ HMPVꯒꯤ ꯑꯣꯏꯕ ꯑꯥꯎꯠꯕ꯭ꯔꯦꯛ ꯑꯁꯤ ꯑꯗꯨꯛꯀꯤ ꯃꯇꯤꯛ ꯌꯥꯝꯅ ꯆꯥꯎꯕ ꯁ꯭ꯀꯦꯜꯗ ꯊꯣꯔꯛꯈꯤꯕꯅꯤ꯫ ꯅꯧꯅ ꯊꯣꯔꯛꯂꯤꯕ ꯑꯥꯎꯠꯕ꯭ꯔꯦꯛ ꯑꯁꯤꯒꯤ ꯃꯇꯥꯡꯗ ꯍꯪꯕ ꯃꯇꯝꯗ ꯆꯥꯏꯅꯥ ꯒꯣꯚꯔꯟꯃꯦꯟꯠꯀꯤ ꯃꯥꯏꯀꯩꯗꯒꯤ ꯏꯆꯝ ꯆꯝꯕ ꯅꯤꯃꯣꯅꯤꯌꯥ ꯃꯈꯜ ꯑꯃꯈꯛꯅꯤ, ꯏꯆꯝ ꯆꯝꯕ ꯂꯥꯏꯍꯧ ꯃꯈꯜ ꯑꯃꯈꯛꯅꯤ ꯍꯥꯏꯗꯨꯅ ꯃꯁꯤꯒꯤ ꯑꯣꯏꯕ ꯏꯟꯐꯣꯔꯃꯦꯁꯟ ꯑꯁꯤ ꯄꯤꯊꯣꯛꯇꯅ ꯃꯃꯥꯡꯗ ꯇꯧꯈꯤꯕ ꯑꯗꯨꯒꯨꯝꯅ ꯑꯗꯨꯃꯛ ꯅꯝꯁꯤꯟꯗꯨꯅ ꯊꯝꯗꯨꯅ ꯂꯥꯛꯈꯤꯕꯅꯤ꯫ ꯆꯥꯏꯅꯥꯗ ꯃꯁꯤꯒꯨꯝꯂꯕ ꯑꯥꯎꯠꯕ꯭ꯔꯦꯛ ꯑꯃ ꯂꯩꯔꯦ ꯍꯥꯏꯕ ꯈꯪꯅꯔꯛꯄꯗꯒꯤ ꯑꯇꯣꯞꯄ ꯀꯟꯇ꯭ꯔꯤꯁꯤꯡꯒꯤ ꯃꯥꯏꯀꯩꯗꯒꯤ ꯆꯦꯛꯁꯤꯟ ꯊꯧꯔꯥꯡ ꯂꯧꯈꯠꯄ ꯍꯧꯅꯔꯛꯄꯒ ꯂꯣꯏꯅꯅ ꯑꯇꯣꯞꯄ ꯃꯐꯝ ꯀꯌꯥ ꯑꯃꯗꯁꯨ ꯍꯥꯏꯔꯤꯕ HMPVꯒꯤ ꯀꯦꯁ ꯑꯁꯤ ꯊꯦꯡꯅꯔꯛꯈꯤꯕꯅꯤ꯫ ꯍꯧꯖꯤꯛ ꯃꯥꯂꯦꯁꯤꯌꯥ ꯍꯥꯏꯔꯤꯕ ꯀꯟꯇ꯭ꯔꯤ ꯑꯁꯤꯗꯁꯨ ꯅꯧꯍꯧꯅꯅ 2025 ꯆꯪꯁꯤꯜꯂꯛꯄ ꯑꯁ꯭ꯋꯥꯏꯁꯤꯗ ꯑꯗꯨꯛꯀꯤ ꯃꯇꯤꯛ ꯌꯥꯝꯅ ꯀꯦꯁꯀꯤ ꯆꯥꯡ ꯑꯁꯤ ꯍꯦꯟꯒꯠꯂꯛꯂꯤ꯫ ꯀꯔꯅꯥꯇꯀꯥꯗ ꯀꯦꯁ ꯑꯅꯤ ꯊꯦꯡꯅꯈ꯭ꯔꯕ ꯃꯇꯨꯡꯗ ꯍꯧꯖꯤꯛ ꯑꯁꯤ ꯅꯧꯍꯧꯅꯅ ꯒꯨꯖꯔꯥꯠꯇꯁꯨ ꯑꯅꯧꯕ ꯀꯦꯁ ꯑꯃꯒ ꯊꯦꯡꯅꯔꯦ ꯍꯥꯏꯕꯒꯤ ꯋꯥꯐꯝ ꯑꯃꯒ ꯂꯥꯛꯂꯤ꯫ HMPV ꯑꯁꯤꯁꯨ ꯃꯃꯥꯡꯗ ꯇꯧꯈꯤꯕ ꯑꯗꯨꯒꯨꯝꯅ ꯒ꯭ꯂꯣꯕal ꯑꯥꯎꯠꯕ꯭ꯔꯦꯛ ꯑꯃ ꯑꯣꯏꯔꯛꯂꯕꯅꯤꯅ ꯍꯧꯖꯤꯛ ꯑꯩꯈꯣꯏꯅ ꯆꯦꯜꯂꯕꯁꯨ ꯌꯥꯔꯣꯏꯗꯕ ꯐꯤꯚꯝ ꯑꯃꯗ ꯂꯩꯔꯦ ꯍꯥꯏꯕꯁꯤ ꯏꯁꯥꯅ ꯈꯪꯖꯗꯨꯅ ꯃꯇꯧ ꯀꯔꯝ ꯇꯧꯗꯨꯅ ꯃꯁꯤꯕꯨ ꯃꯥꯌꯣꯛꯅꯁꯤꯒꯦ ꯍꯥꯏꯕ ꯑꯗꯣꯝꯗ ꯑꯣꯏꯅ ꯃꯥꯏ ꯑꯣꯟꯁꯤꯟꯕ ꯃꯇꯝ ꯌꯧꯔꯦ꯫ HMPV ꯍꯥꯏꯔꯤꯕ ꯚꯥꯏꯔꯁ ꯑꯃꯁꯨꯡ ꯃꯁꯤꯒꯤ ꯑꯣꯏꯅ ꯂꯩꯔꯤꯕ ꯂꯩꯅꯥ ꯑꯁꯤꯒꯤ ꯑꯣꯏꯅꯁꯨ ꯍꯧꯖꯤꯛ ꯐꯥꯎꯕꯗ ꯃꯁꯤꯒꯤ ꯚꯦꯛꯁꯤꯟ ꯂꯩꯇ꯭ꯔꯤ, ꯃꯁꯤꯒꯤ ꯇ꯭ꯔꯤꯠꯃꯦꯟꯒꯤ ꯑꯣꯏꯕ ꯆꯞ ꯆꯥꯕ ꯍꯤꯗꯥꯛ ꯂꯩꯇ꯭ꯔꯤ꯫ ꯇꯧꯕꯇꯕꯨ ꯍꯥꯏꯔꯤꯕ ꯚꯥꯏꯔꯁ ꯃꯈꯜ ꯑꯁꯤꯗꯤ ꯑꯩꯈꯣꯏꯅ ꯃꯥꯡꯖꯧꯅꯅ ꯍꯥꯟꯅ ꯈꯪꯗꯨꯅ ꯂꯩꯔꯕ ꯑꯃ ꯑꯣꯏꯕꯅꯤꯅ ꯃꯁꯤ ꯊꯦꯡꯅꯕꯗ ꯌꯥꯝꯅ ꯍꯦꯟꯅ ꯂꯨꯕ ꯃꯃꯥꯡꯒꯤ ꯑꯗꯨꯒꯨꯝꯕ ꯑꯃꯗꯤ ꯑꯣꯏꯔꯣꯏ ꯍꯥꯏꯗꯨꯅ ꯑꯩꯈꯣꯏꯒꯤ ꯍꯦꯜꯊ ꯗꯤꯄꯥꯔꯠꯃꯦꯟꯠꯇ ꯂꯩꯔꯤꯕ ꯃꯤꯑꯣꯏ ꯀꯌꯥ ꯑꯃꯒꯤ ꯃꯥꯏꯀꯩꯗꯒꯤ ꯍꯧꯖꯤꯛ ꯑꯗꯨꯃꯛ ꯐꯣꯡꯗꯣꯛꯇꯨꯅ ꯂꯩꯔꯤꯕꯅꯤ꯫ ꯑꯗꯨꯕꯨ ꯑꯩꯈꯣꯏ ꯆꯦꯛꯁꯤꯟꯗꯕꯗꯤ ꯌꯥꯗꯦ꯫ ꯍꯥꯏꯔꯤꯕ ꯂꯩꯅꯥ ꯃꯈꯜ ꯑꯁꯤ ꯃꯃꯥꯡꯗ ꯅꯥꯈꯤꯕ ꯇꯥꯔꯒꯁꯨ ꯍꯧꯖꯤꯛ ꯇꯧꯔꯤꯕ ꯑꯁꯤꯒꯨꯝꯅ ꯑꯗꯨꯛꯀꯤ ꯃꯇꯤꯛ ꯌꯥꯝꯅ ꯆꯥꯎꯅ ꯑꯥꯎꯠꯕ꯭ꯔꯦꯛ ꯑꯣꯏꯅ ꯊꯣꯔꯛꯈꯤꯕꯗꯤ ꯂꯩꯇꯕꯅꯤꯅ ꯍꯟꯗꯛꯀꯤ ꯃꯇꯥꯡ ꯑꯁꯤꯅ ꯈꯔ ꯁꯤꯔꯤꯌꯁ ꯑꯣꯏꯔꯝꯕꯁꯨ ꯌꯥꯔꯤ꯫ ꯍꯥꯏꯔꯤꯕ ꯂꯩꯅꯥ ꯃꯈꯜ ꯑꯁꯤ ꯏꯆꯝ ꯆꯝꯅ ꯑꯩꯈꯣꯏꯒꯤ ꯂꯣꯛ ꯂꯥꯏꯍꯧ ꯍꯥꯏꯔꯤꯕ ꯑꯗꯨꯒ ꯌꯥꯝꯅ ꯃꯥꯟꯅꯕ ꯃꯑꯣꯡ ꯑꯃꯈꯛꯅꯤ꯫ ꯑꯗꯨꯕꯨ ꯍꯥꯏꯔꯤꯕ HMPVC ꯑꯣꯏꯕ ꯇꯥꯔꯒꯅ ಖꯔ ꯁꯤꯔꯤꯌꯁ ꯑꯣꯏꯅ ꯅꯥꯔꯛꯄ ꯌꯥꯕꯒꯤ ꯐꯤꯚꯝ ꯑꯗꯨ ꯂꯩꯕꯅꯤ꯫ ꯂꯩꯅꯥ ꯃꯈꯜ ꯑꯁꯤ ꯑꯉꯥꯡꯗꯒꯤ ꯍꯧꯔꯒꯅ ꯑꯍꯟ ꯐꯥꯎꯕꯗ ꯂꯣꯏꯅꯃꯛ ꯅꯥꯕ ꯌꯥꯏ꯫ ꯑꯗꯨꯕꯨ ꯃꯁꯤꯗꯒꯤ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯔꯤꯕꯁꯤ ꯄꯤꯛꯂꯤꯕ ꯑꯉꯥꯡꯁꯤꯡ ꯑꯁꯤꯅ ꯑꯣꯏꯔꯤ꯫ ꯑꯗꯨꯒ ꯍꯧꯖꯤꯛ ꯏꯪꯊꯝꯊꯥ ꯑꯣꯏꯕꯒꯤ ꯑꯉꯥꯡꯁꯤꯡ ꯑꯁꯤꯗ ꯃꯈꯜ ꯃꯈꯥ ꯀꯌꯥꯒꯤ ꯑꯣꯏꯕ ꯂꯩꯅꯥꯁꯤꯡꯒꯤ ꯑꯣꯏꯕ ꯌꯥꯝꯅ ꯈꯨꯗꯣꯡꯊꯤꯅꯤꯡꯉꯥꯏꯒꯤ ꯃꯔꯝ ꯀꯌꯥ ꯑꯃ ꯂꯩꯔꯤꯕꯅꯤ꯫ ꯃꯁꯤꯒꯨꯝꯂꯕ ꯐꯤꯚꯝ ꯑꯁꯤꯗ ꯂꯩꯅꯥ ꯑꯁꯤ ꯂꯥꯛꯁꯤꯟꯕ ꯍꯥꯏꯕꯁꯤ ꯈ꯭ꯋꯥꯏꯗꯒꯤ ꯍꯦꯟꯅ ꯈꯨꯗꯣꯡꯊꯤꯅꯤꯡꯉꯥꯏ ꯑꯣꯏꯔꯤꯕꯁꯤ ꯄꯤꯛꯂꯤꯕ ꯑꯉꯥꯡꯁꯤꯡ ꯑꯁꯤꯅꯤ꯫ ꯌꯥꯔꯤꯕ ꯃꯈꯩ ꯃꯔꯝ ꯑꯗꯨꯅ ꯄꯤꯛꯂꯤꯕ ꯑꯉꯥꯡ ꯂꯩꯕꯁꯤꯡ ꯆꯦꯛꯁꯤꯟꯅ ꯁꯦꯟꯅꯕꯤꯗꯨꯅ ꯃꯁꯥ ꯏꯪꯍꯟꯗꯅ ꯌꯥꯔꯤꯕ ꯃꯈꯩ ꯅꯥꯗꯅꯕꯒꯤꯗꯃꯛꯇ ꯍꯣꯠꯅꯕ ꯃꯇꯝ ꯌꯧꯔꯦ꯫ ꯃꯁꯤꯒꯤ ꯃꯊꯪꯗ ꯑꯃꯨꯛ ꯈꯨꯗꯣꯡꯊꯤꯅꯤꯡꯉꯥꯏ ꯑꯣꯏꯔꯤꯕ ꯀꯥꯡꯕꯨ ꯑꯁꯤꯅ ꯄ꯭ꯔꯦꯒꯅꯦꯟꯠ ꯑꯣꯏꯗꯨꯅ ꯂꯩꯔꯤꯕ ꯅꯨꯄꯤꯁꯤꯡ, ꯑꯍꯜ ꯑꯣꯏꯔꯕ ꯃꯤꯑꯣꯏꯁꯤꯡ, ꯑꯗꯨꯒ ꯑꯩꯈꯣꯏꯒꯤ ꯁꯣꯔ ꯍꯣꯟꯕꯒ ꯃꯔꯤ ꯂꯩꯅꯕ ꯂꯩꯅꯥꯁꯤꯡ ꯍꯥꯟꯅꯗꯒꯤ ꯍꯧꯅ ꯅꯥꯗꯨꯅ ꯂꯩꯔꯛꯄ ꯀꯥꯡꯕꯨꯁꯤꯡ ꯑꯁꯤꯗ ꯑꯣꯏꯒꯗꯧꯔꯤ꯫ HMPVꯒꯤ ꯑꯣꯏꯕ ꯚꯥꯏꯔꯁ ꯑꯁꯤꯁꯨ ꯃꯃꯥꯡꯗ ꯇꯧꯈꯤꯕ ꯑꯗꯨꯒ ꯌꯥꯝꯅ ꯃꯥꯟꯅꯕ ꯃꯑꯣꯡ ꯑꯃꯗ ꯂꯣꯛ ꯈꯨꯕ, ꯐꯤꯖꯤꯀꯦꯜꯂꯤ ꯀꯟꯇꯦꯛ ꯇꯧꯕ, ꯈꯨꯠ ꯁꯣꯛꯅꯕ ꯃꯁꯤꯒꯨꯝꯂꯕ ꯑꯁꯤꯗ ꯑꯌꯥꯝꯕ ꯑꯣꯏꯅ ꯁꯟꯗꯣꯛꯀꯗꯧꯔꯤ꯫ ꯃꯁꯤꯕꯨ ꯊꯦꯡꯅꯅꯕꯒꯤꯗꯃꯛꯇ ꯃꯥꯡꯖꯧꯅꯅ ꯑꯩꯈꯣꯏꯅ ꯇꯧꯍꯧꯕ ꯌꯥꯕ ꯑꯁꯤ ꯃꯃꯥꯡꯗ ꯇꯧꯈꯤꯕ ꯑꯗꯨꯒꯨꯝꯅ ꯌꯥꯔꯤꯕ ꯃꯈꯩ ꯏꯁꯤꯡ ꯑꯁꯤ ꯌꯥꯝꯅ ꯊꯛꯄꯤꯕ, ꯏꯁꯥ ꯑꯁꯤ ꯐꯅ ꯏꯝꯃ꯭ꯌꯨꯟ ꯁꯤꯁꯇꯦꯝ ꯑꯁꯤ ꯀꯟꯅ ꯂꯩꯅꯕꯒꯤꯗꯃꯛꯇ ꯆꯥꯡ ナꯏꯅ ꯑꯦꯛꯁꯔꯁꯥꯏꯖ ꯇꯧꯕꯤꯕ, ꯑꯐꯕ ꯆꯤꯟꯖꯥꯛ ꯆꯥꯕꯤꯕ, ꯑꯩꯈꯣꯏꯒꯤ ꯍꯛꯆꯥꯡ ꯑꯁꯤꯒꯤ ꯑꯣꯏꯅ ꯃꯊꯧ ꯇꯥꯔꯤꯕ ꯆꯥꯡꯗ ꯄꯣꯊꯥꯍꯟꯕ, ꯔꯦꯁ ꯈꯔ ꯇꯧꯕꯤꯕ, ꯃꯁꯤ ꯈꯨꯗꯤꯡꯃꯛ ꯑꯁꯤ ꯑꯩꯈꯣꯏ ꯇꯧꯕ ꯌꯥꯔꯦ꯫ ꯈꯨꯠ ꯁꯥ ꯇꯣꯏꯅ ꯍꯥꯝꯕꯤꯕ, ꯂꯨꯅ ꯅꯥꯟꯅ ꯂꯩꯕ ꯑꯃꯁꯨꯡ ꯃꯥꯏ ꯃꯤꯠꯇ ꯄꯪꯄꯥꯏꯗ ꯄꯥꯏꯕꯒꯤ ꯑꯣꯏꯕ ꯍꯩꯅꯕꯤ ꯊꯥꯗꯣꯛꯄ ꯃꯁꯤꯅꯆꯤꯡꯕ ꯑꯁꯤꯁꯨ ꯑꯩꯈꯣꯏ ꯍꯧꯖꯤꯛꯇꯒꯤ ꯃꯃꯥꯡꯗ ꯇꯧꯈꯤꯕ ꯑꯗꯨꯒꯨꯝꯅ ꯍꯧꯕ ꯌꯥꯔꯦ꯫ ꯍꯧꯖꯤꯛ HMPVꯒꯤ ꯑꯥꯎꯠꯕ꯭ꯔꯦꯛ ꯑꯁꯤ ꯑꯗꯨꯛꯀꯤ ꯃꯇꯤꯛ ꯌꯥꯝꯅ ꯀꯟꯅ ꯁꯟꯗꯣꯔꯛꯂꯤꯕ ꯑꯁꯤ ꯆꯥꯏꯅꯥꯒꯤ ꯑꯣꯏꯅꯗꯤ ꯃꯈꯣꯏꯒꯤ ꯑꯣꯏꯕ ꯆꯞ ꯆꯥꯕ ꯗꯦꯇꯥ ꯑꯁꯤ ꯂꯣꯠꯁꯤꯟꯗꯨꯅ ꯊꯝꯕꯅꯤꯅ ꯍꯧꯖꯤꯛ ꯆꯥꯏꯅꯥꯗ ꯊꯣꯏꯗꯣꯛꯅ ꯂꯨꯅꯤꯡꯉꯥꯏ ꯑꯣꯏꯕ ꯋꯥꯐꯝ ꯂꯩꯇꯦ꯫
ꯒ꯭ꯂꯣꯕꯦꯜꯒꯤ ꯑꯣꯏꯅ ꯂꯩꯔꯤꯕ ꯑꯇꯣꯞꯄ ꯀꯟꯇ꯭ꯔꯤꯁꯤꯡꯅ ꯄꯣꯂꯤꯇꯤꯀꯦꯜꯂꯤ ꯈꯨꯗꯣꯡꯆꯥꯕ ꯂꯧꯗꯨꯅ ꯑꯔꯥꯟꯕ ꯄꯥꯎ ꯁꯟꯗꯣꯛꯄꯅꯤ ꯍꯥꯏꯕꯅꯆꯤꯡꯕ ꯋꯥꯐꯝꯁꯤꯡ ꯑꯁꯤ ꯐꯣꯡꯗꯣꯛꯇꯨꯅ ꯂꯩꯕꯅꯤꯅ ꯃꯈꯣꯏꯒꯤꯗꯤ ꯆꯞ ꯆꯥꯕ ꯋꯥꯐꯝꯁꯤꯡ ꯈꯪꯕ ꯉꯝꯗ꯭ꯔꯦ꯫ ꯑꯗꯨꯕꯨ ꯅꯧꯍꯧꯅꯅ ꯁꯟꯗꯣꯔꯛꯂꯤꯕ ꯑꯇꯣꯞꯄ ꯃꯐꯝꯁꯤꯡ ꯑꯁꯤꯒꯤ ꯑꯣꯏꯅꯗꯤ HMPV ꯑꯁꯤ ꯁꯟꯗꯣꯛꯄ ꯑꯗꯨꯛꯀꯤ ꯃꯇꯤꯛ ꯌꯥꯝꯅ ꯊꯨꯖꯕ ꯇꯥꯔꯒꯁꯨ ꯑꯩꯈꯣꯏꯒꯤ ꯍꯣꯁꯄꯤꯇꯥꯂꯥꯏꯁ ꯇꯧꯕ ꯍꯥꯏꯗꯤ ꯌꯥꯝꯅ ꯁꯦꯔꯤꯌꯁ ꯑꯣꯏꯅ ꯍꯣꯁꯄꯤꯇꯥꯂꯥꯏꯁ ꯇꯧꯕ ꯑꯃꯁꯨꯡ ꯁꯤꯕꯒꯤ ꯑꯣꯏꯕ ꯀꯦꯁ ꯑꯁꯤ ꯊꯣꯏꯗꯣꯛꯅ ꯂꯩꯇ꯭ꯔꯤ꯫ ꯑꯗꯨꯕꯨ ꯃꯁꯤꯗ ꯈ꯭ꯋꯥꯏꯗꯒꯤ ꯃꯦꯟ ꯑꯣꯏꯅ ꯍꯟꯗꯛꯀꯤ ꯃꯇꯥꯡ ꯑꯁꯤꯗ ꯅꯥꯔꯤꯕ ꯀꯥꯡꯕꯨꯁꯤꯡ ꯑꯁꯤ ꯆꯍꯤ ꯅꯧꯔꯤꯕ ꯑꯉꯥꯡꯁꯤꯡ ꯑꯁꯤ ꯑꯣꯏꯕꯁꯤꯃꯗꯤ ꯑꯩꯈꯣꯏꯅ ꯑꯗꯨꯃꯛ ꯎꯕ ꯐꯪꯂꯤ꯫